Jupiter, Saturn, Uranus, Earth. Yaroi. Ring yauba grahasing asig lista Malim yauba yaroi. Ado karigum maikigi Malim sisu suminer ring yauba graha moir magadi kamdorungani. Hojak su Prithibisi jiba panba yokba hingbangamba graha madumag oi kikadra. Lobirasi Malim Prithibisi su suminer ring yauba graha moir magadi kari thumgani. ꯑꯩꯈꯣꯏꯒꯤ ꯃꯥꯂꯦꯝ ꯄ꯭ꯔꯤꯊꯤꯕꯤꯁꯤꯁꯨ ꯊꯥꯏꯅ ꯃꯥꯅ ꯅꯍꯥ ꯑꯣꯏꯔꯤꯉꯩꯗ ꯁꯨꯃꯥꯏꯅ ꯅꯨꯡꯁꯤꯡꯅ ꯁꯦꯝꯕ ꯃꯥꯒꯤꯁꯨ ꯔꯤꯡꯁꯤ ꯌꯥꯎꯔꯝꯃꯤ꯫ ꯉꯁꯤꯗꯩ ꯆꯍꯤ 4.5 ꯕꯤꯂꯤꯌꯟꯒꯤ ꯃꯃꯥꯡꯗ ꯑꯩꯈꯣꯏꯒꯤ ꯃꯥꯂꯦꯝ ꯄ꯭ꯔꯤꯊꯤꯕꯤꯁꯤꯗ ꯊꯤꯌ ꯀꯧꯕ ꯒ꯭ꯔꯍ ꯑꯃꯅ ꯊꯨꯝꯖꯤꯜꯂꯛꯈꯤ꯫ ꯑꯗꯨꯒ ꯃꯁꯤꯒꯤ ꯑꯀꯥꯏ-ꯑꯇꯣꯏ ꯃꯆꯦꯠꯁꯤꯡ ꯑꯁꯤꯅ ꯄ꯭ꯔꯤꯊꯤꯕꯤꯒꯤ ꯂꯝꯕꯦꯜ ꯑꯀꯣꯏꯕꯗ ꯄꯨꯂꯞ ꯁꯟꯗꯣꯛꯑꯒ ꯀꯣꯏꯗꯨꯅ ꯂꯩꯁꯤꯜꯂꯛꯈꯤ꯫ ꯑꯗꯨꯕꯨ ꯑꯀꯥꯏ-ꯑꯇꯣꯏ ꯃꯆꯦꯠꯁꯤꯡꯁꯤ ꯌꯥꯝ ꯀꯨꯏꯅ ꯄꯟꯊꯔꯒꯗꯤ ꯂꯩꯈꯤꯗꯦ꯫ ꯃꯆꯦꯠꯁꯤꯡꯁꯤ ꯄꯨꯟꯁꯤꯟꯅꯔꯒ ꯑꯗꯨꯒꯨꯝꯕ ꯑꯆꯧꯕ ꯄꯣꯠꯆꯥꯎ ꯑꯃꯃꯨꯛ ꯁꯦꯝꯖꯤꯜꯂꯛꯈꯤ꯫ ꯃꯗꯨꯕꯨꯅꯤ ꯉꯁꯤ ꯑꯩꯈꯣꯏꯅ ꯊꯥꯕꯨꯡꯇꯣꯟ ꯁꯛꯅꯐꯝ ꯑꯣꯏꯔꯤꯕ ꯏꯇꯥ ꯊꯥꯖꯁꯤ꯫ ꯁꯤꯅ ꯊꯥꯏꯅꯒꯤ ꯋꯥꯔꯤꯅꯤ꯫ ꯍꯧꯖꯤꯛꯀꯤꯗ ꯂꯥꯛꯁꯤ꯫ ꯍꯌꯦꯡ ꯑꯌꯨꯛꯁꯤ ꯌꯥꯎꯔꯛꯄꯗ ꯄ꯭ꯔꯤꯊꯤꯕꯤꯁꯤ ꯔꯤꯡ ꯑꯃ ꯐꯠꯀ ꯀꯣꯏꯁꯤꯜꯂꯒ ꯂꯩꯔꯝꯃꯒꯗꯤ ꯍꯣꯏ ꯃꯗꯨ ꯎꯕꯗꯗꯤ ꯌꯥꯝ ꯐꯖꯅ ꯎꯕ ꯐꯖꯈꯤꯕ ꯌꯥꯏ꯫ ꯑꯗꯨꯕꯨ ꯃꯁꯤꯅ ꯑꯩꯈꯣꯏ ꯖꯤꯕ ꯄꯥꯟꯕ ꯀꯌꯥ ꯑꯃꯒꯤꯗꯤ ꯑꯆꯧꯕ ꯈꯨꯗꯣꯡꯊꯤꯕ ꯑꯣꯏꯈꯤꯕꯁꯨ ꯌꯥꯏ꯫ ꯔꯤꯡꯁꯤ ꯁꯦꯝꯅꯕꯒꯤꯗꯃꯛ ꯊꯥꯏꯅꯒꯤ ꯑꯗꯨꯃꯥꯏꯅ ꯑꯇꯣꯞꯄ ꯒ꯭ꯔꯍ ꯑꯃꯅ ꯄ꯭ꯔꯤꯊꯤꯕꯤꯗ ꯊꯨꯝꯖꯤꯜꯂꯛꯄꯒꯤ ꯃꯊꯧ ꯍꯦꯛꯇ ꯇꯥꯕ ꯅꯠꯇꯦ꯫ ꯃꯗꯨꯗꯤ ꯑꯩꯈꯣꯏꯒꯤ ꯊꯥꯖꯁꯤ ꯑꯃꯨꯛ ꯍꯟꯅ ꯊꯨꯒꯥꯏꯔꯒꯁꯨ ꯑꯗꯨꯝ ꯔꯤꯡꯗꯤ ꯁꯦꯝꯃꯛꯀꯗꯣꯏꯅꯤ꯫ ꯑꯗꯨꯒ ꯊꯥꯁꯤ ꯊꯨꯒꯥꯏꯅꯕꯒꯤꯗꯃꯛꯇꯤ ꯑꯩꯈꯣꯏꯒꯤ ꯃꯥꯂꯦꯝ ꯄ꯭ꯔꯤꯊꯤꯕꯤꯁꯤꯅ ꯍꯧꯖꯤꯛ ꯂꯩꯔꯤꯕ ꯐꯤꯔꯩꯁꯤꯗꯒꯤ ꯈꯖꯤꯛꯇꯪ ꯊꯥꯔꯣꯝꯗ ꯅꯛꯁꯤꯜꯂꯨ ꯃꯇꯝꯗ ꯑꯗꯨꯝ ꯊꯥꯗꯤ ꯆꯥꯏꯈꯤꯅꯤ꯫ Hello friends, get ready for ultimate gaming experience with the most amazing ape. It's super easy to use and really fun. Sida tawdoisi pensi pokai khitringini sagi winnings phat lohoi wani aduga sidani aikoi sana pamba amount amhekta sanagi yai kuina ngai kai mana chawbudi heli. Oh yes, aidi amukasu thoire thakibe amount double the thoire thurpa selsi paytm bank tagi lakthoani sida dai topa game sing su yauri under and over dice head and tail asina sing si sanraga daw yarga de dom BMW car iPhone laptops gas price makal mathel mana sing phangbi ya hali registration tawda gi promo code sinaraga de dom ₹130,000 amadi 150 free spins phangani link comment da hapjarmage apama sing laibak ingbiyo. Malim Prithibina Thada Pishliba Junction Safusi, Thagi Jaga Kudimukta, Lui Manade, Mana Prithibirum the Nakshin beside Adudana Safusi, Kanbe Helivani. Tha Thon Grasingsi, Moisi, Amaganaki the Nakshin Narvada, Kayamukti Nakshinavia, Habakumba Pankai, Limit Amalay, Sibu Equina, Roads Limit Heidaga Kangley. Hariba Sigi Pankai Sigi Manung Hek Lanson the Rumatamda, a chauba body, a queen Numit Poiro, Graha Boiro, Aduna, Pictaba Body do, Machet Tahan Kikaduri. Ross Limit Key, Sigi Pankai Sigi Atapasi, Body Dugi, Magi Size, Kiam Chawi, Mass, Density Gi, Makapoli. Kudamwina, Numina, Mangon Lomda 1.3 million kilometers get tapastada, Naxilak Balansilak Commencing, Kuptoi Toptoi. ꯑꯩꯈꯣꯏ ꯃꯥꯂꯦꯝ ꯄ꯭ꯔꯤꯊꯤꯕꯤꯒꯤꯅ ꯃꯪꯒꯣꯜꯂꯣꯝꯗ ꯀꯤꯂꯣꯃꯤꯇꯔ 19,000ꯒꯤ ꯑꯅꯛꯄꯁꯤꯗ ꯅꯛꯁꯤꯜꯂꯛꯄ ꯀꯣꯃꯦꯠꯁꯤꯡ ꯆꯥꯡꯆꯠ ꯑꯃꯗ ꯆꯥꯎꯕ ꯀꯣꯃꯦꯠꯁꯤꯡ ꯃꯆꯦꯠ ꯃꯀꯥꯏ ꯇꯥꯊꯣꯛꯏ꯫ ꯑꯗꯨꯒ ꯊꯥꯖꯒꯤ ꯔꯣꯗꯁ ꯂꯤꯃꯤꯠ ꯑꯁꯤꯅ ꯀꯤꯂꯣꯃꯤꯇꯔ 8,500ꯅꯤ꯫ ꯀꯔꯤꯒꯨꯝꯕ ꯇꯁꯦꯡꯅ ꯊꯥꯁꯤ ꯀꯥꯏꯁꯤꯜꯂꯛꯑꯒ ꯄ꯭ꯔꯤꯊꯤꯕꯤꯒꯤ ꯔꯤꯡ ꯁꯦꯝꯖꯤꯜꯂꯛꯄ ꯇꯥꯔꯒꯗꯤ ꯃꯗꯨꯒꯤ ꯔꯤꯡꯗꯣ ꯀꯤꯂꯣꯃꯤꯇꯔ 5,000 ꯔꯣꯝ ꯄꯥꯛꯀꯅꯤ ꯑꯗꯨꯒ ꯀꯤꯂꯣꯃꯤꯇꯔ 7,500 ꯔꯣꯝ ꯊꯥꯒꯅꯤ ꯍꯥꯏꯔꯤ꯫ ꯑꯗꯨꯒ ꯑꯩꯈꯣꯏꯒꯤ ꯔꯤꯡꯁꯇꯤ ꯁꯦꯇꯔꯟꯒꯤ ꯑꯗꯨꯒꯨꯝꯕ ꯎꯟ ꯃꯇꯨꯡꯒꯤ ꯔꯤꯡꯗꯤ ꯑꯣꯏꯔꯔꯣꯏ꯫ ꯑꯩꯈꯣꯏꯗꯤ ꯅꯨꯃꯤꯠꯀ ꯅꯛꯁꯤꯟꯅꯕꯅꯤꯅ ꯁꯥꯕꯅꯤꯅ ꯅꯨꯡꯁꯤꯡꯒꯤ ꯔꯤꯡꯅꯤ ꯑꯣꯏꯗꯣꯏꯁꯦ꯫ ꯁꯤꯒꯤ ꯔꯤꯡꯁꯤ ꯑꯩꯈꯣꯏꯅ ꯃꯇꯝ ꯆꯨꯞꯄꯗ ꯃꯌꯦꯛ ꯁꯦꯡꯅ ꯑꯗꯨꯝ ꯎ ꯐꯪꯅꯤ꯫ ꯔꯤꯡꯁꯤꯅ ꯀꯔꯤꯒꯨꯝꯕ ꯑꯩꯈꯣꯏꯒꯤ ꯊꯥꯁꯤ ꯊꯨꯒꯥꯏꯗꯕꯤꯗ ꯃꯔꯅꯥꯏ ꯃꯊꯟꯇ ꯂꯩꯖꯔꯛꯄ ꯑꯇꯣꯞꯄ ꯃꯔꯝꯗꯒꯤ ꯂꯩꯖꯔꯛꯄ ꯑꯣꯏꯔꯒꯗꯤ ꯃꯥꯅ ꯍꯦꯟꯅ ꯉꯥꯟꯈꯤꯕ ꯃꯔꯝꯅ ꯊꯥꯒꯤ ꯉꯥꯟꯕꯒꯤ ꯆꯥꯡꯁꯦ ꯑꯩꯈꯣꯏꯅ ꯍꯟꯊꯅ ꯃꯝꯊꯅ ꯎꯒꯅꯤ꯫ ꯑꯗꯨꯒ ꯀꯔꯤꯒꯨꯝꯕ ꯔꯤꯡꯁꯅ ꯑꯩꯈꯣꯏꯒꯤ ꯊꯥꯁꯤ ꯀꯥꯏꯕꯗꯒꯤ ꯁꯦꯝꯃꯛꯈꯤꯕ ꯑꯣꯏꯔꯒꯗꯤ ꯊꯥ ꯂꯩꯇ꯭ꯔꯕꯅꯤꯅ ꯃꯥꯂꯦꯝ ꯄ꯭ꯔꯤꯊꯤꯕꯤꯗ ꯑꯗꯨꯝ ꯈꯨꯗꯣꯡꯊꯤꯅꯤꯡꯉꯥꯏ ꯑꯣꯏꯕ ꯀꯌꯥ ꯑꯃꯗꯤ ꯁꯣꯏꯗꯅ ꯊꯣꯛꯄ ꯁꯣꯏꯔꯔꯣꯏ꯫
ꯔꯤꯡꯁꯅ ꯈꯟꯖꯟꯈꯤꯕꯅ ꯃꯔꯝ ꯑꯣꯏꯔꯒ ꯃꯥꯂꯦꯝ ꯄ꯭ꯔꯤꯊꯤꯕꯤꯗ ꯅꯨꯡꯁꯥ ꯃꯉꯥꯜ ꯃꯔꯥꯡ ꯀꯥꯏꯅ ꯌꯧꯔꯛꯇ꯭ꯔꯒꯗꯤ ꯄꯥꯝꯕꯤ ꯁꯤꯡꯕꯤꯁꯤꯡꯅ ꯐꯣꯇꯣꯁꯤꯟꯊꯦꯁꯤꯁ ꯇꯧꯕꯗ ꯑꯀꯥꯏꯕ ꯂꯥꯛꯀꯅꯤ ꯃꯁꯤꯅ ꯃꯔꯝ ꯑꯣꯏꯔꯒ ꯑꯩꯈꯣꯏꯒꯤ ꯑꯣꯛꯁꯤꯖꯦꯟ ꯁꯄ꯭ꯂꯥꯏꯁꯨ ꯍꯟꯊꯈ꯭ꯔꯅꯤ ꯔꯤꯡꯁꯤꯒꯤ ꯃꯤꯔꯨꯝ ꯆꯞ ꯆꯥꯅ ꯇꯥꯁꯟꯕ ꯄ꯭ꯔꯤꯊꯤꯕꯤꯒꯤ ꯃꯐꯝꯁꯤꯡꯗꯤ ꯅꯨꯡꯁꯥ ꯃꯉꯥꯜ ꯀꯨꯏꯅ ꯐꯪꯖꯤꯜꯂꯛꯇꯕ ꯑꯗꯨꯅ ꯃꯔꯝ ꯑꯣꯏꯔꯒ ꯏꯪꯃꯟꯕꯗꯒꯤ ꯖꯤꯕ ꯄꯥꯟꯕ ꯍꯤꯡꯕ ꯉꯝꯗꯕꯒꯤ ꯆꯥꯡꯗ ꯂꯥꯛꯀꯅꯤ ꯊꯣꯏꯗꯣꯛꯄ ꯑꯇꯣꯞꯄ ꯒ꯭ꯔꯍ ꯑꯃꯒꯤ ꯐꯤꯕꯝꯗ ꯂꯩꯔꯛꯀꯅꯤ ꯑꯗꯩ ꯑꯩꯈꯣꯏꯅ ꯏ ꯄꯥꯎ ꯐꯥꯎꯅꯅꯕ ꯊꯥꯒꯠꯈꯤꯕ ꯁꯦꯇꯦꯂꯥꯏꯠꯁꯤꯡ ꯅꯨꯡꯒꯤ ꯅꯣꯡꯂꯩꯂꯛꯇ ꯇꯣꯏꯈ꯭ꯔꯒꯅꯤ ꯑꯗꯨꯅ ꯑꯩꯈꯣꯏꯅ ꯃꯈꯥ ꯇꯥꯅ ꯐꯣꯇꯣ ꯅꯨꯡꯗꯨ ꯊꯥꯒꯠꯄ ꯌꯥꯅꯕꯒꯤꯗꯃꯛꯇ ꯑꯅꯧꯕ ꯏꯟꯇꯔꯅꯦꯠ ꯑꯃ ꯄꯨꯊꯣꯛꯇ ꯌꯥꯔꯔꯣꯏ ꯍꯣꯏ ꯑꯗꯨꯕꯨ ꯎꯄꯥꯏ ꯑꯃ ꯅꯠꯇ꯭ꯔꯒ ꯑꯃ ꯇꯧꯔꯒ ꯑꯣꯛꯁꯤꯖꯦꯟ ꯑꯃꯗꯤ ꯅꯨꯡꯁꯥ ꯃꯉꯥꯜꯁꯤ ꯄ꯭ꯔꯤꯊꯤꯕꯤꯗ ꯌꯧꯍꯜꯂꯛꯄ ꯃꯔꯥꯡ ꯀꯥꯏꯍꯟꯕ ꯉꯝꯃꯒꯗꯤ ꯃꯤꯑꯣꯏꯕ ꯑꯃꯗꯤ ꯑꯇꯩ ꯖꯤꯕ ꯄꯥꯟꯕ ꯀꯌꯥ ꯑꯃꯗꯤ ꯑꯗꯨꯝ ꯑꯦꯚꯣꯜꯐ ꯇꯧꯔꯒ ꯍꯤꯡꯊꯧꯕꯁꯨ ꯑꯣꯏꯊꯣꯛꯀꯅꯤ ꯍꯥꯏꯔꯤ ꯑꯗꯨꯒ ꯅꯥꯀꯜ ꯑꯃꯔꯣꯝꯗ ꯁꯨꯟꯗ꯭ꯔꯪ ꯆꯠꯄ ꯃꯥꯔꯁ ꯒ꯭ꯔꯍꯗ ꯆꯠꯄ ꯍꯥꯏꯔꯤꯕ ꯑꯩꯈꯣꯏꯒꯤ ꯃꯪꯂꯥꯟ ꯑꯁꯤꯗꯤ ꯕꯤꯗꯥꯏ ꯈꯨꯠ ꯍꯥꯏꯈꯤ ꯌꯥꯔꯦ ꯅꯨꯡꯒꯤ ꯔꯤꯡꯁꯅ ꯁꯝꯕꯜꯂꯣꯏ ꯆꯠꯄꯜꯂꯣꯏ ꯏꯀꯣꯏ ꯀꯣꯏꯁꯤꯟꯈ꯭ꯔꯕ ꯑꯩꯈꯣꯏꯒꯤ ꯑꯇꯤꯌꯥꯁꯤꯗ ꯁꯨꯟꯗ꯭ꯔꯪ ꯒꯥꯔꯤꯁꯤꯡꯅ ꯍꯧꯒꯠꯂꯒ ꯂꯤꯊꯣꯛꯑꯒ ꯄꯥꯏꯊꯣꯛꯈꯤꯕ ꯍꯥꯏꯕꯁꯤ ꯌꯥꯝ ꯁꯥꯊꯤꯅ ꯂꯨꯒꯅꯤ ꯑꯗꯨꯒ ꯀꯔꯤꯒꯨꯝꯕ ꯃꯜꯇꯤꯚꯔꯁ ꯊꯤꯑꯣꯔꯤꯁꯤꯅ ꯑꯆꯨꯝꯕ ꯑꯣꯏꯔꯝꯃꯒꯗꯤ ꯀꯗꯥꯏꯗꯅꯣ ꯃꯜꯇꯤꯚꯔꯁꯁꯤꯒꯤ ꯃꯆꯤ ꯑꯃꯗ ꯁꯤꯒꯨꯝꯕ ꯔꯤꯡ ꯌꯥꯎꯕ ꯄ꯭ꯔꯤꯊꯤꯕꯤ ꯑꯃ ꯁꯣꯏꯗꯅ ꯂꯩꯔꯝꯗꯣꯔꯤꯕꯅꯤ ꯑꯗꯨꯒ ꯃꯗꯨꯗ ꯈꯨꯟꯗꯥꯔꯤꯕ ꯃꯤꯑꯣꯏꯕꯁꯤꯡ ꯑꯗꯨꯅ ꯑꯃꯨꯛ ꯈꯟꯅꯔꯝꯒꯅꯤ ꯑꯩꯈꯣꯏꯒꯤ ꯃꯜꯇꯤꯚꯔꯁꯇꯩꯗ ꯔꯤꯡ ꯌꯥꯎꯗꯕ ꯄ꯭ꯔꯤꯊꯤꯕꯤ ꯑꯃꯁꯨ ꯂꯩꯔꯝꯒꯅꯤꯀꯣ ꯃꯗꯨ ꯀꯃꯥꯏ ꯀꯥꯗꯤ ꯇꯧꯔꯝꯗꯣꯏꯖꯥꯠꯅꯣ ꯑꯗꯨꯅ